ꯍꯥꯏ ꯃꯌꯥꯝ, ꯉꯁꯤꯒꯤ ꯕ꯭ꯂꯣꯒꯁꯤꯗꯤ ꯉꯍꯥꯟ ꯑꯩꯈꯣꯏꯅ ꯗꯨꯔꯒꯥ ꯄꯨꯖꯥꯒꯤ ꯂꯥꯏ ꯈꯨꯔꯨꯝꯕ ꯆꯠꯂꯨꯕ ꯕ꯭ꯂꯣꯒꯇꯨꯒꯤ ꯃꯈꯥ ꯆꯠꯊꯔꯛꯄ ꯑꯣꯏꯗꯣꯏꯅꯦ꯫ ꯑꯩꯈꯣꯏ ꯗꯨꯔꯒꯥ ꯄꯨꯖꯥ ꯂꯥꯏ ꯈꯨꯔꯨꯝꯕ ꯂꯣꯏꯔꯒ ꯖꯨ ꯐꯦꯌꯔ ꯃꯐꯝ ꯑꯃ ꯂꯩ, ꯃꯐꯝ ꯕꯥꯔꯣꯍꯦꯟꯗ ꯊꯥꯏꯔꯣꯝꯗꯒꯤ ꯄꯨꯔꯛꯄ ꯃꯅꯥ ꯃꯁꯤꯡ ꯃꯌꯥꯝ ꯑꯩꯈꯣꯏ ꯃꯅꯤꯄꯨꯔꯅ ꯆꯥꯅꯕ ꯐꯪꯉꯦꯕ꯫ ꯑꯗꯨ ꯌꯦꯡꯉꯨꯁꯦꯅ ꯂꯥꯛꯏꯅꯦ ꯃꯌꯥꯝ꯫ ꯑꯗꯣ ꯃꯌꯥꯝ ꯄꯨꯟꯅ ꯌꯦꯡꯃꯤꯟꯅꯔꯨꯁꯦ꯫ ꯀꯔꯤ ꯀꯔꯤ ꯆꯥꯅꯤꯡ ꯆꯥꯅꯤꯡꯕ, ꯑꯩꯗꯤ ꯈꯪꯒꯨꯝꯕꯗꯣ ꯊꯦꯡꯅꯔꯗꯤ ꯑꯗꯨꯒꯨꯝꯕ, ꯌꯣꯡꯆꯥꯛ, ꯍꯧꯖꯤꯛ ꯌꯣꯡꯆꯥꯛ ꯊꯣꯛꯑꯝꯒꯗ꯭ꯔꯥ? ꯌꯦꯡꯁꯤꯀꯣ꯫ ꯈꯤꯇꯪ ꯈꯥꯏꯊꯔꯒ ꯅꯝꯃꯤ꯫ ꯌꯥꯝ ꯂꯤꯌꯦ ꯉꯥꯎꯒꯤ ꯈꯪꯗꯦ꯫ ꯂꯤꯔꯁꯨꯅꯦ, ꯃꯁꯥꯡ ꯃꯁꯥꯡ ꯑꯗꯨꯝ ꯆꯤꯛꯄ ꯑꯗꯨꯝ ꯅꯨꯡꯉꯥꯏꯕꯅꯦ꯫ ꯌꯧꯗꯧꯕ ꯉꯥꯏꯍꯥꯛꯇ ꯉꯥꯏꯔꯦ꯫ ꯍꯧꯖꯤꯛ ꯀꯔꯤ ꯀꯔꯤ ꯌꯥꯎꯒꯦ ꯌꯦꯡꯉꯅꯤ꯫ ꯑꯩꯈꯣꯏꯒꯤ ꯑꯗꯨꯝ ꯃꯅꯥ ꯃꯁꯤꯡ, ꯑꯩꯈꯣꯏꯒꯤ ꯃꯅꯤꯄꯨꯔꯗ ꯆꯥꯅꯕ ꯏꯀꯥꯏꯊꯕꯤ ꯀꯔꯤ ꯀꯔꯥ ꯑꯗꯨꯝ ꯐꯪꯕ ꯌꯥꯎꯋꯦꯕꯀꯣ꯫ ꯍꯣꯔꯦꯟ ꯌꯦꯡꯍꯜꯂꯛꯀꯦ꯫ ꯁꯨ, ꯅꯪ ꯍꯣꯔꯦꯟ ꯆꯥꯅꯤꯡꯕ ꯈꯜꯂꯨꯀꯣ꯫ ꯀꯣ, ꯈꯟꯒꯗ꯭ꯔꯥ? ꯀꯔꯤ ꯀꯔꯤ ꯆꯥꯁꯤꯒꯦ? ꯑꯁꯨ, ꯅꯪ ꯀꯔꯤ ꯆꯥꯅꯤꯡꯉꯤ? ꯆꯥꯕ ꯂꯥꯛꯄ ꯃꯌꯥꯝꯁꯤꯅꯕꯀꯣ, ꯒꯥꯔꯤꯒꯁꯦ ꯀꯩꯅꯣ ꯇꯧꯕ, ꯑꯗꯨꯝ ꯖꯔ ꯖꯔꯒ ꯃꯈꯜ ꯃꯊꯦꯜ ꯂꯣꯏꯅ ꯐꯪꯉꯦ, ꯁꯨꯅꯕ ꯂꯣꯏ ꯂꯩꯌꯦꯕ꯫ ꯑꯗꯨꯅ ꯃꯌꯥꯝꯁꯦ ꯊꯕꯛ ꯂꯣꯏꯔꯒ ꯍꯥꯏꯖꯤꯟꯅꯔꯛꯄ꯫ ꯑꯁ, ꯉꯁꯤꯁꯨ ꯃꯤ ꯌꯥꯝ ꯆꯤꯜꯂꯦꯀꯣ, ꯑꯗꯣ ꯉꯁꯤꯅ ꯑꯃꯨꯛ ꯍꯦꯟꯗꯣꯏꯅꯦ ꯆꯤꯟꯕꯁꯦ꯫ ꯀꯩꯅꯣ, ꯉꯁꯤꯒ, ꯉꯔꯥꯡꯒ ꯉꯁꯤꯒ ꯅꯠꯇ꯭ꯔꯣ? ꯍꯥꯔꯗꯤꯁ꯫ ꯀꯔꯤ ꯀꯔꯤꯅꯣ? ꯃꯣꯇꯤ ꯃꯍꯜꯅ ꯑꯃꯁꯨ ꯂꯩꯔꯦ ꯁꯣꯝꯗꯗꯤ꯫ ꯔꯥꯏꯠ ꯔꯣꯝꯗ꯫ ꯔꯥꯏꯠ ꯔꯣꯝꯗ ꯃꯣꯇꯤ ꯃꯍꯜꯅ ꯑꯃ ꯂꯩꯔꯦ꯫ ꯁꯥꯌꯣꯅꯁꯨ꯫ ꯆꯪꯉꯨꯔꯁꯤꯔꯥ? ꯃꯣꯏ ꯍꯤꯗꯥꯛ ꯐꯨꯁꯦ ꯍꯥꯎꯖꯥꯠꯂꯕ? ꯑꯃꯨꯛꯇꯪ ꯐꯨꯗ꯭ꯔꯣꯠ ꯂꯥꯎꯅ ꯑꯃꯨꯛꯇꯪ ꯆꯤꯡꯒꯗꯕꯅꯤ꯫ ꯄꯣꯇꯣꯛ ꯄꯣꯇꯣꯛ ꯍꯥꯏꯅ꯫ ꯑꯩꯈꯣꯏ ꯅꯍꯥꯟꯃꯨꯛ ꯀꯩꯅꯣ ꯐꯪꯕ ꯃꯐꯝꯗꯨꯗ ꯌꯦꯡꯁꯤꯀꯣ꯫ ꯁꯤꯗꯩꯅꯦ ꯑꯩꯈꯣꯏꯅ ꯒꯣꯜꯗꯟ ꯃꯥꯔꯀꯦꯠ, ꯁꯤꯗꯒꯤꯅꯦ ꯑꯩꯈꯣꯏꯅ ꯌꯣꯡꯆꯥꯛꯀ ꯍꯦꯛ ꯍꯦꯛ ꯐꯪꯉꯒ ꯂꯩꯔꯛꯄꯗꯣ꯫ ꯑꯩ ꯁꯤꯗ꯫ ꯁꯤꯗꯅꯦ ꯑꯩꯈꯣꯏꯅ ꯌꯣꯡꯆꯥꯛꯀ ꯑꯗꯒꯤ ꯈꯪ, ꯑꯗꯒꯤꯗꯤ ꯀꯔꯤ ꯀꯔꯥ ꯑꯩꯈꯣꯏ ꯂꯩꯗꯅꯀꯣ, ꯃꯩꯇꯩꯅ ꯆꯥꯅꯕ ꯆꯤꯟꯖꯥꯛ ꯀꯩ ꯁꯨꯝ ꯂꯩꯔꯛꯏꯁꯦ꯫ ꯁꯤꯗꯒꯤꯅꯤ꯫ ꯌꯦꯡꯁꯤꯀꯣ ꯀꯩꯀꯩ ꯌꯥꯎꯒꯦꯅ ꯃꯌꯥꯝ꯫ ꯃꯆꯨ꯫ ꯗ ꯌꯦꯡꯉꯨꯔꯁꯤ꯫ ꯑꯩꯈꯣꯏꯅ ꯑꯄꯥꯝꯕꯈꯩ ꯂꯣꯏ ꯐꯪꯉꯗꯤ ꯐꯅꯤꯗ꯫ ꯁ꯭ꯋꯥꯏꯁꯤꯗꯅꯤ ꯑꯩꯈꯣꯏꯅ ꯅꯍꯥꯟꯃꯨꯛ ꯊꯦꯡꯅꯕꯗꯣ꯫ ꯂꯐꯨ ꯊꯔꯣ ꯌꯥꯎꯔꯦ꯫ ꯀꯔꯤ ꯀꯔꯤ ꯌꯦꯡꯒꯦ? ꯌꯣꯡꯆꯥꯛ ꯂꯩꯕ꯭ꯔꯣ? ꯑꯁ, ꯌꯣꯡꯆꯥꯛ ꯂꯩꯔꯦꯅꯦꯍꯦ ꯃꯌꯥꯝ꯫ ꯌꯣꯡꯆꯥꯛ ꯂꯩꯔꯦ, ꯌꯣꯡꯆꯥꯛ ꯂꯩꯔꯦ꯫ ꯂꯦꯝꯅ ꯊꯥꯔꯔꯣꯏꯍꯦ ꯌꯣꯡꯆꯥꯛꯁꯤꯗꯤ꯫ ꯀꯌꯥꯝ ꯂꯧꯁꯦ ꯍꯥꯏꯅꯣ? ꯂꯣꯏ ꯂꯧꯔꯁꯤꯔꯥ? ꯀꯌꯥꯝ ꯂꯧꯕꯅꯣ? ꯑꯇꯣꯡꯕ ꯈꯟꯒꯦ꯫ ꯑꯇꯣꯡꯕ ꯈꯟꯁꯦ꯫ ꯑꯁ, ꯇꯤꯟ ꯌꯣꯠꯂꯦ꯫ ꯈꯔ ꯐꯖꯕ ꯈꯜꯂꯣ, ꯃꯃꯥ꯫ ꯁꯤꯃ ꯌꯥꯔꯦ ꯀꯣ꯫ ꯌꯥꯝ ꯇꯥꯡꯉꯝꯒꯗꯕ ꯃꯥꯜꯂꯦ, ꯌꯦꯡꯉꯣ꯫ ꯁꯤ ꯃꯔꯨꯗꯤ ꯇꯣꯡꯉꯦꯀꯣ꯫ ꯁꯤꯗ ꯌꯣꯡꯆꯥꯛ ꯀꯌꯥꯅꯣ ꯍꯥꯜꯂꯤꯁꯦ? ꯈꯔ ꯐꯖꯕ, ꯈꯔ ꯐꯖꯕ ꯈꯟꯁꯦ꯫ ꯁꯤꯃ ꯐꯖꯔꯦ꯫ ꯑꯗꯩ ꯁꯤꯅ ꯀꯌꯥꯅꯣ? ꯁꯤꯅ 895꯫ ꯇꯨ ꯃꯌꯥꯝ, ꯁꯤꯅ ꯌꯣꯡꯆꯥꯛ ꯃꯔꯨ ꯈꯤꯇꯪ ꯈꯛ ꯇꯣꯉꯥꯟꯅ ꯌꯣꯟꯕꯀꯣ꯫ ꯁꯤꯅ ꯀꯩꯅꯣꯗꯣ, ꯀꯩꯕ? ꯁꯤꯅ ꯇꯦꯅꯧ ꯃꯥꯟꯕꯤ꯫ ꯇꯦꯅꯧ ꯃꯥꯟꯕꯤ꯫ ꯐꯗꯤꯒꯣꯝꯅꯦ꯫ ꯁꯥꯡꯗꯤ ꯌꯥꯝ ꯁꯥꯡꯉꯦ꯫ ꯑꯣ, ꯐꯗꯤꯒꯣꯝ ꯅꯠꯇꯤꯌꯦ꯫ ꯐꯗꯤꯒꯣꯝ ꯅꯠꯇꯦ꯫ ꯀꯩꯅꯣꯅꯦ꯫ ꯑꯩꯈꯣꯏꯒꯤ ꯀꯔꯤ, ꯀꯔꯤ, ꯀꯔꯤ? ꯒ꯭ꯔꯤꯟ ꯇꯤ ꯍꯥꯏꯒꯗ꯭ꯔꯣ? ꯁꯤ ꯈꯪ ꯂꯩꯔꯦ꯫ ꯈꯪ ꯂꯩꯔꯦ꯫ ꯐꯖꯕ ꯌꯦꯡꯉꯣ꯫ ꯂꯣꯏ ꯂꯤꯗꯤ ꯂꯣꯏ ꯂꯤꯕꯗꯤ ꯃꯥꯜꯂꯦ, ꯑꯗꯨ ꯑꯣꯏꯔꯒꯁꯨ ꯁꯤ ꯃꯥꯜꯂꯦ꯫ ꯍꯥꯎꯔꯦ, ꯇꯤꯟ ꯌꯣꯠꯂꯦ꯫ No, no diabetes. Only yellow. Only have yellow. ꯕꯥꯁꯀꯦꯠ ꯑꯃ ꯄꯥꯏ ꯅꯨꯡꯉꯥꯏꯒꯗꯕ꯫ ꯑꯣꯀꯦ꯫ ꯌꯣꯡꯆꯥꯛꯁꯦ ꯁꯤ ꯂꯧꯔꯒꯦꯀꯣ꯫ ꯑꯗꯒꯤ ꯇꯦꯅꯋꯥꯡꯕꯤꯁꯦ ꯑꯃ ꯂꯧꯔꯒꯦ꯫ ꯈꯪꯁꯦ ꯑꯅꯤꯁꯦ ꯂꯧꯔꯒꯦ꯫ ꯁꯤ ꯂꯧꯔꯒꯦ꯫ ꯁꯥ ꯃꯔꯣꯏ ꯀꯩꯀꯥꯗꯤ ꯑꯝꯇ ꯌꯥꯎꯗ꯭ꯔꯦꯀꯣ꯫ ꯍꯥꯎ꯫ ꯍꯥꯎ꯫ ꯁꯤ ꯃꯈꯥꯗ ꯌꯦꯡꯉꯛꯑꯣ꯫ ꯑꯗꯨꯝꯕꯗꯣ ꯁ꯭ꯋꯥꯏꯗꯒꯤ ꯂꯧꯔꯔꯣꯏꯁꯦ꯫ ꯁꯥ ꯃꯔꯣꯏꯁꯦ ꯀꯔꯤ ꯃꯃꯤꯡ ꯍꯥꯏꯒꯦ? ꯁꯦ, ꯍꯟꯗꯛꯇꯤ ꯑꯩ ꯊꯥꯒꯦ꯫ ꯁꯦ, ꯊꯝꯃꯣ, ꯑꯩ ꯈꯨꯠ ꯊꯨꯝꯕ꯭ꯔꯥ ꯌꯦꯡꯒꯦ꯫ ꯑꯩꯈꯣꯏ ꯁꯥ ꯃꯔꯣꯏ꯫ ꯊꯨꯝꯃꯦ ꯑꯗꯨꯗꯤ꯫ ꯑꯃꯈꯛꯇꯪ ꯂꯧꯁꯦ ꯍꯥꯏꯔꯣ? ꯁꯣꯏꯗꯣꯟꯁꯨ ꯑꯃꯈꯛꯇꯪ ꯂꯩꯔꯦ꯫ ꯂꯧꯁꯦ ꯍꯥꯏꯔꯣ? ꯑꯃꯈꯛꯇꯪ ꯁꯣꯏꯕꯨꯝ ꯑꯃꯒ ꯂꯧꯕꯤꯔꯛꯑꯣ꯫ ꯀꯩꯅꯣ ꯁꯣꯏꯕꯨꯝ ꯂꯩꯔꯦꯗ꯫ ꯃꯣꯔꯣꯛꯁꯦꯀꯣ, ꯁꯤ ꯃꯣꯔꯣꯛꯁꯤꯅ ꯈꯔ ꯁꯥꯏꯌꯦꯕ꯫ ꯁꯤ ꯏꯔꯣꯟꯕ ꯃꯣꯔꯣꯛꯁꯤ ꯂꯩꯔꯦ ꯑꯗꯨ ꯂꯩꯀꯥꯟꯗ ꯂꯧꯁꯤꯜꯂꯛꯑꯁꯦ꯫ ꯂꯧꯁꯤꯜꯂꯣ꯫ ꯑꯗꯨꯒ ꯃꯣꯔꯣꯛ ꯑꯁꯨꯕꯁꯦ꯫ ꯃꯣꯔꯣꯛ ꯑꯁꯨꯕ, ꯁꯤꯁꯨ ꯏꯟꯖꯥꯡ ꯊꯥꯕꯁꯨ ꯁꯥꯏꯌꯦꯕ, ꯅꯨꯡꯉꯥꯏꯌꯦꯕ꯫ ꯍꯧꯖꯤꯛ ꯑꯃꯗꯣ ꯀꯌꯥ ꯁꯥꯗꯦꯕ꯫ ꯌꯥꯔꯅꯤ꯫ ꯁꯤ ꯑꯅꯤꯁꯤꯗ ꯀꯨꯏꯅ ꯆꯠꯂꯅꯤ ꯅꯠꯇ꯭ꯔꯥ? ꯍꯥ, ꯃꯥ? ꯁꯤ ꯃꯣꯔꯣꯛ ꯑꯅꯤꯁꯤ ꯀꯨꯏꯅ ꯆꯠꯂꯣꯏꯗ꯭ꯔꯣ? ꯌꯥꯝ ꯎꯆꯤ ꯃꯅꯥꯁꯨ ꯌꯥꯎꯔꯦ ꯁꯤꯗ꯫ ꯂꯥꯏꯕꯛ ꯉꯧ ꯃꯥꯜꯂꯦ꯫ ꯈꯤꯇꯪ ꯊꯥꯡꯒꯠꯂꯛꯑꯣꯅꯦ, ꯌꯦꯡꯉꯣ, ꯎꯆꯤ ꯃꯅꯥꯗꯣ꯫ ꯐꯣꯀꯁ ꯇꯧꯔꯣ, ꯐꯣꯀꯁ꯫ ꯇꯨ, ꯎꯆꯤ ꯃꯅꯥ꯫ ꯁꯤ ꯑꯃꯒ ꯂꯧꯔꯒꯦ ꯀꯥꯡꯍꯧ ꯆꯥꯅꯕ꯫ ꯑꯄꯥꯝꯕ ꯌꯣꯡꯆꯥꯛꯁꯨ ꯐꯪꯉꯦ, ꯑꯗꯨꯒ ꯈꯪꯁꯨ ꯐꯪꯉꯦ꯫ ꯈꯪꯗꯨꯁꯨ ꯈꯪ ꯑꯅꯧꯕ ꯈꯜꯂꯛꯏꯅꯦ꯫ ꯂꯥꯛꯑꯣ, ꯂꯥꯛꯑꯣ, ꯑꯇꯣꯞꯄ ꯑꯃꯨꯛ ꯌꯦꯡꯉꯨꯔꯁꯦ꯫ ꯍꯥꯎꯕꯅ ꯂꯣꯏꯔꯦ ꯑꯩꯁꯦ꯫ ꯃꯁꯨ ꯅꯌꯥꯗ꯫ ꯍꯥꯏ ꯃꯤꯌꯥꯎ ꯑꯝꯇ ꯍꯥꯏꯔꯛꯑꯣ꯫ ꯑꯝꯇ ꯅꯣꯛꯑꯣ꯫ ꯑꯝꯇ ꯅꯣꯛꯑꯣ, ꯑꯝꯇ ꯅꯣꯛꯑꯣ, ꯔꯥꯁꯤ ꯀꯪꯅ ꯅꯣꯛꯑꯣ, ꯔꯥꯁꯤ ꯀꯪꯅ ꯅꯣꯛꯑꯣ꯫ ꯄꯥꯏꯕ ꯌꯥꯗꯦ꯫ ꯑꯩꯈꯣꯏꯁꯦ ꯀꯩꯅꯣ ꯇꯧꯔꯒ ꯆꯥꯕꯗꯤ ꯑꯣꯜꯃꯣꯁ ꯂꯣꯏꯔꯦꯕꯀꯣ꯫ ꯖꯨꯔꯥꯅ ꯉꯁꯥꯏꯒꯤ ꯅꯤꯡꯉꯥꯏ ꯇꯧꯗꯅ ꯆꯥꯍꯧꯗ꯭ꯔꯦ꯫ ꯑꯗꯣ ꯂꯣꯏꯔꯀꯥꯟꯗꯀꯣ, ꯄꯤꯁꯦꯁ ꯑꯗꯣ ꯀꯩꯅꯣ ꯇꯧꯔꯦ꯫ ꯅꯝꯃꯣ, ꯅꯝꯃꯣ, ꯅꯝꯃꯣ꯫ ꯅꯝꯃꯣ, ꯅꯝꯃꯣ꯫ ꯑꯩꯒꯤ ꯁ꯭ꯇꯦꯕꯜ ꯔꯥꯏꯁ꯫ ꯑꯩꯈꯣꯏ ꯊꯦꯡꯖꯤꯜꯂꯛꯄꯒꯤꯀꯣ, ꯆꯥꯕꯁꯨ ꯃꯅꯤꯡ ꯑꯣꯏꯔꯦ꯫ ꯑꯗꯣ ꯑꯣꯜꯃꯣꯁ ꯆꯥꯕ ꯂꯣꯏꯁꯤꯜꯂꯛꯑꯦ꯫ ꯑꯗꯣ ꯑꯉꯥꯡ ꯌꯥꯎꯕꯅꯤꯅ ꯅꯤꯡꯉꯥꯏ ꯇꯧꯗꯅ ꯈꯣꯠꯇꯅ ꯚꯤꯗꯤꯑꯣꯗꯣ ꯑꯣꯟ ꯇꯧꯕꯗꯣ ꯅꯨꯡꯉꯥꯏꯇꯦꯅ ꯇꯧꯗ꯭ꯔꯦꯕꯀꯣ꯫ ꯑꯗꯣ ꯂꯣꯏꯁꯤꯜꯂꯛꯑꯦ꯫ ꯍꯥꯎꯋꯦ ꯌꯥꯝꯅ꯫ ꯍꯥꯎꯕ꯭ꯔꯥ? ꯑꯩ ꯆꯥꯛꯈꯨꯝꯁꯦ ꯑꯝꯇꯪ ꯍꯨꯛꯆꯒꯦꯀꯣ ꯍꯣꯔꯦꯟ꯫ ꯁꯨꯃꯥꯏꯅ ꯇꯧꯔꯒ ꯉꯁꯤꯒꯤꯗꯤ ꯑꯗꯨꯝ ꯂꯣꯏꯁꯜꯂꯨꯔꯦ꯫ ꯉꯁꯤꯗꯤ ꯂꯣꯏꯁꯤꯜꯂꯒ ꯁ꯭ꯋꯥꯏꯗ ꯑꯩꯈꯣꯏ ꯌꯨꯝ ꯌꯧꯕꯗ ꯄꯨꯡ 1 ꯇꯥꯔꯅꯤ꯫ ꯑꯗꯣ ꯂꯝꯕꯤꯗ ꯁ꯭ꯋꯥꯏꯗ ꯂꯦꯃꯟ ꯇꯤ ꯑꯃꯒ ꯊꯛꯑꯒ ꯂꯣꯏꯁꯤꯟꯕ ꯌꯥꯔꯅꯤꯀꯣ꯫ ꯑꯩ ꯁꯨꯔꯨꯕꯤꯌꯦ ꯌꯨꯝꯗ ꯆꯥꯛ ꯈꯔ ꯄꯤꯖꯔꯝꯅꯤ, ꯃꯥꯗꯤ ꯈꯔ ꯀꯩꯅꯣ ꯇꯧ ꯂꯩꯔꯦ꯫ ꯂꯣꯏꯔꯦ꯫ ꯂꯣꯏꯁꯤꯜꯂꯒꯦ ꯃꯌꯥꯝ꯫ ꯈꯔ ꯆꯥ ꯑꯃꯒ ꯊꯛꯑꯒꯦ, ꯑꯗꯨꯗꯨꯒ ꯑꯃꯨꯛ ꯎꯠꯂꯛꯑꯒꯦ꯫ ꯄꯨꯡ 1 ꯇꯥꯔꯕ? ꯃꯌꯥꯝ, ꯑꯩꯈꯣꯏ ꯍꯜꯂꯛꯑꯒ ꯏꯔꯨ ꯃꯥꯏꯊꯖꯔ ꯂꯣꯏꯔꯒ ꯂꯣꯏꯔꯛꯄꯗ ꯑꯝꯇ ꯌꯦꯡꯉꯣ ꯐꯤꯕꯝꯁꯦ꯫ ꯄꯨꯡꯁꯦ ꯀꯌꯥ ꯇꯥꯔꯕꯅꯣ ꯑꯩ ꯎꯗꯗꯤ ꯈꯪꯗ꯭ꯔꯦ꯫ ꯄꯨꯡ 1ꯔꯣꯝ ꯇꯥꯔꯕ ꯀꯩꯅꯣꯝ ꯇꯧꯔꯦꯕꯀꯣ꯫ ꯄꯨꯡꯃꯝ ꯃꯝꯃꯦ, ꯃꯤ ꯀꯅꯥꯝ ꯆꯠꯅꯗ꯭ꯔꯦ꯫ ꯑꯗꯣ ꯗꯤꯔꯥꯖꯁꯨ ꯑꯃꯨꯛ ꯇꯨꯝꯊꯣꯛꯈ꯭ꯔꯦꯕꯀꯣ꯫ ꯑꯗꯨꯅꯤ ꯁꯨꯃꯥꯏꯅ ꯇꯧꯔꯒ ꯃꯌꯥꯝ ꯉꯁꯤ ꯅꯣꯡꯃꯒꯤꯗꯤ ꯅꯨꯡꯉꯥꯏꯔꯦ꯫ ꯁꯨꯃꯥꯏꯅ ꯍꯌꯦꯡ ꯁꯨꯇꯤ ꯂꯩꯕꯅꯤꯅꯀꯣ, ꯑꯩꯈꯣꯏꯁꯨ ꯃꯇꯝꯗꯣ ꯑꯗꯨꯝ ꯐ꯭ꯔꯤꯗ, ꯍꯥꯏꯕꯗꯤ ꯌꯥꯝꯅ ꯍꯌꯦꯡ ꯗ꯭ꯌꯨꯇꯤ ꯆꯠꯇꯣꯏꯅꯤ ꯍꯥꯏꯕꯒꯤ ꯆꯤꯡꯅꯕ ꯑꯃ ꯂꯩꯇꯅ ꯑꯗꯨꯝ ꯐ꯭ꯔꯤꯗꯤ ꯆꯠꯂꯕꯅꯤꯅ ꯅꯨꯡꯉꯥꯏꯔꯦꯗꯅꯀꯣ ꯃꯌꯥꯝ꯫ ꯑꯗꯣ ꯕ꯭ꯂꯣꯒꯁꯦ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯌꯥꯝ꯫ ꯃꯊꯪꯗ ꯅꯨꯡꯉꯥꯏꯕ ꯕ꯭ꯂꯣꯒ ꯑꯃꯃꯨꯛ ꯄꯨꯔꯒ ꯂꯥꯛꯆꯔꯒꯦ꯫ ꯑꯗꯣ ꯃꯌꯥꯝꯅ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯌꯣ꯫ ꯑꯩꯈꯣꯏ ꯆꯦꯅꯦꯜꯁꯦ ꯑꯅꯧꯕꯅꯤꯅꯀꯣ, ꯑꯅꯧꯕ ꯍꯥꯏꯁꯦ ꯀꯨꯏꯕꯨꯗꯤ ꯀꯨꯏꯔꯦ, ꯑꯗꯨꯁꯨ ꯁꯕꯁꯀ꯭ꯔꯥꯏꯕꯔꯁꯦ ꯏꯌꯥꯝ ꯌꯥꯝꯗꯕꯗꯧꯅ ꯇꯧꯕꯀꯣ꯫ ꯑꯗꯨꯅ ꯃꯌꯥꯝꯅ ꯅꯨꯡꯁꯤꯕꯤꯗꯨꯅ ꯁꯕꯁꯀ꯭ꯔꯥꯏꯕ ꯇꯧꯁꯟꯕꯤꯔꯣ ꯃꯌꯥꯝ꯫ Good night. Good morning ꯃꯌꯥꯝ꯫ ꯉꯔꯥꯡꯗꯤ ꯍꯜꯂꯛꯄꯗ ꯊꯦꯡꯗꯅꯀꯣ, ꯑꯩꯈꯣꯏꯅ ꯂꯩꯔꯛꯄ ꯄꯣꯠꯁꯤꯡꯗꯣ ꯑꯩꯁꯦ ꯎꯠꯄ ꯐꯔꯛ ꯇꯥꯔꯦ, ꯊꯦꯡꯉꯦ, ꯄꯨꯡ 1 ꯇꯥꯔꯦ꯫ ꯑꯗ ꯑꯩꯈꯣꯏ ꯇꯨꯝꯕꯗ ꯄꯨꯡ 2ꯃꯨꯛ ꯇꯥꯔꯦꯕꯀꯣ, ꯂꯣꯏꯁꯤꯟꯕꯒ ꯇꯧꯕ ꯈꯣꯠꯄꯗ꯫ ꯑꯗꯣ ꯉꯔꯥꯡꯁꯦ ꯑꯩꯈꯣꯏꯅ ꯊꯥꯏ ꯃꯥꯔꯀꯦꯠꯇꯩ ꯄꯣꯠ ꯈꯔ ꯂꯩꯔꯛꯄꯗꯣ ꯑꯗꯨꯗꯣ ꯎꯠꯆꯔꯛꯀꯦ ꯃꯌꯥꯝ꯫ ꯑꯍꯥꯟꯕꯗ ꯐ꯭ꯔꯦꯁꯇꯒꯤ ꯍꯥꯟꯅ ꯍꯧꯔꯁꯤꯀꯣ꯫ ꯈ꯭ꯋꯥꯏ ꯑꯍꯥꯟꯕꯗ ꯁꯦ, ꯁꯤꯒꯤ ꯌꯣꯡꯆꯥꯛꯁꯦ ꯂꯧꯔꯛꯑꯦ꯫ ꯄꯤꯁ ꯑꯅꯤ, ꯑꯍꯨꯝ, ꯑꯍꯨꯝ ꯑꯍꯨꯝꯅꯦꯕꯀꯣ꯫ ꯁꯤ ꯇꯦꯛꯇꯤ ꯇꯦꯛ, ꯃꯣꯏ ꯀꯛꯊꯠꯂꯤꯅꯦ ꯃꯣꯏꯁꯤꯗꯣ꯫ ꯀꯛꯊꯠꯂꯒ ꯌꯣꯜꯂꯦ꯫ ꯁꯤ ꯄꯤꯁ ꯑꯍꯨꯝ ꯑꯍꯨꯝꯁꯦ ꯂꯩꯔꯛꯑꯦꯕ, ꯇꯥꯡꯉꯦꯕ ꯑꯃꯗꯀꯣ꯫ ꯃꯣꯏ ꯒ꯭ꯔꯥꯝꯗ ꯆꯠꯂꯦ꯫ ꯁꯤꯅ ꯄꯋꯥ ꯑꯃ ꯈꯤꯇꯪ ꯍꯦꯜꯂꯦ꯫ ꯁꯤꯅ ꯄꯋꯥ, 300 ꯒ꯭ꯔꯥꯝꯁ ꯐꯥꯒꯦ ꯇꯧꯋꯦꯕ꯫ ꯑꯗꯨ ꯃꯃꯜꯁꯦ ꯈꯦꯠꯅꯩ꯫ ꯃꯃꯜꯁꯦ ꯇꯥꯡꯉꯦ꯫ ꯇꯥꯡꯉꯁꯨ ꯇꯥꯡꯅ ꯆꯥꯅꯤꯡꯉꯕꯅꯤꯅ ꯑꯩꯈꯣꯏ ꯑꯗꯨꯝ ꯂꯩꯔꯛꯑꯦ ꯃꯌꯥꯝꯀꯣ꯫ ꯁꯤꯁꯦ ꯑꯃ ꯂꯩꯔꯛꯑꯦ, ꯌꯣꯡꯆꯥꯛꯁꯦ꯫ ꯃꯔꯨꯁꯨ ꯇꯣꯡꯉꯦ, ꯁꯥꯡꯉꯦ꯫ ꯑꯗꯣ ꯍꯣꯔꯦꯟ ꯉꯥꯒ ꯁꯤꯡꯖꯨꯒ ꯑꯃ ꯆꯥꯔꯒꯦ, ꯑꯗꯨꯒ ꯍꯌꯦꯡ ꯏꯔꯣꯝꯕ ꯆꯥꯔꯒꯦ꯫ ꯁꯤꯡꯖꯨꯅ ꯈꯔ ꯄꯥꯝꯃꯦꯕ, ꯐ꯭ꯔꯦꯁ ꯑꯣꯏꯔꯀꯥꯟꯗꯀꯣ꯫ ꯅꯦꯛꯁꯇ ꯁꯤꯁꯦ ꯀꯩꯅꯣꯅꯦ, ꯆꯝꯄ꯭ꯔꯥ ꯃꯅꯥ꯫ ꯑꯩꯈꯣꯏꯗꯤ ꯆꯥ ꯌꯥꯝ ꯊꯛꯑꯦꯕꯀꯣ, ꯅꯨꯡꯗꯥꯡꯋꯥꯏꯔꯝꯗ ꯆꯉꯥꯡꯒ ꯊꯛꯑꯒ ꯂꯦꯃꯟ ꯇꯤ ꯊꯛꯄꯁꯦ ꯌꯥꯝ ꯄꯥꯝꯃꯦ꯫ ꯑꯗꯨꯅ ꯂꯦꯃꯟ ꯃꯅꯥꯁꯦ ꯑꯣꯏꯅ ꯍꯥꯞꯄꯒꯦꯕꯀꯣ꯫ ꯁꯤꯁꯦ ꯑꯃꯒ ꯂꯧꯔꯛꯑꯦ꯫ ꯑꯗꯒꯤ ꯅꯦꯛꯁꯇ ꯃꯌꯥꯝ, ꯁꯤꯁꯦ ꯀꯩꯅꯣ ꯈꯪꯕ꯭ꯔꯥ ꯌꯦꯡꯕꯤꯌꯣ꯫ ꯁꯤ ꯈꯪꯅꯦꯀꯣ꯫ ꯃꯅꯝꯁꯦ ꯇꯥꯕꯗ ꯀꯥꯡꯉꯧ ꯆꯥꯅꯤꯡꯉꯦ꯫ ꯈꯪ ꯄꯦꯀꯦꯠ ꯑꯅꯤ ꯑꯃꯒ ꯂꯩꯔꯛꯑꯦ꯫ ꯃꯃꯜꯁꯦ ꯀꯌꯥꯅꯣ ꯁꯤꯕꯣ? 100 ꯒ꯭ꯔꯥꯝꯁꯀꯤ ꯄꯦꯛꯅꯦ꯫ ꯄꯦꯛ ꯑꯃꯗ 100 ꯒ꯭ꯔꯥꯝꯁꯅꯦꯕꯀꯣ꯫ ꯁꯤꯁꯤꯒ ꯆꯥꯅꯕ ꯈꯥꯖꯤꯡꯗꯤ ꯂꯩꯇꯕꯅꯤꯅ ꯈꯥꯖꯤꯡ ꯃꯆꯥꯁꯤꯅ ꯍꯥꯎꯔꯅꯤꯅ ꯈꯥꯖꯤꯡ ꯃꯆꯥꯁꯤ ꯂꯧꯔꯦ꯫ ꯈꯥꯖꯤꯡ ꯐ꯭ꯔꯦꯁ ꯑꯆꯧꯕꯗꯣ ꯐꯪꯉꯦꯕꯀꯣ, ꯑꯗꯨꯗꯤ ꯁꯤꯒ ꯀꯥꯡꯉꯧ ꯍꯥꯎꯔꯦꯗꯅꯀꯣ꯫ ꯑꯗꯨꯅ ꯁꯤ ꯃꯆꯥꯁꯦ ꯁꯤꯁꯦ ꯑꯩꯅ ꯂꯧꯔꯛꯑꯦ꯫ ꯑꯗꯒꯤ ꯁꯣꯏꯗꯣꯟ ꯑꯦꯟ ꯁꯣꯏꯕꯨꯝ, ꯁꯤ ꯃꯃꯥꯡꯗꯁꯨ ꯑꯣꯏꯔꯝꯃꯅꯤ꯫ ꯁꯤ ꯑꯅꯤꯁꯦ ꯑꯃ ꯂꯧꯔꯛꯑꯦꯀꯣ, ꯁꯣꯏꯗꯣꯟꯒ ꯁꯣꯏꯕꯨꯝꯒ ꯁꯤꯃꯒ꯫ ꯑꯗꯒꯤ ꯁꯤꯁꯦ ꯌꯥꯝ ꯐ꯭ꯔꯦꯁ ꯑꯣꯏꯌꯦ ꯄꯣꯠꯁꯦꯀꯣ, ꯁꯤꯁꯦ ꯑꯃꯒ ꯂꯧꯔꯛꯑꯦ, ꯇꯦꯡꯅꯧ ꯃꯥꯟꯕꯤ꯫ Then ꯁꯥ ꯃꯔꯣꯏ, ꯁꯥ ꯃꯔꯣꯏꯁꯤ ꯑꯃꯒ ꯂꯧꯔꯛꯑꯦ꯫ ꯁꯤꯁꯦ ꯍꯌꯦꯡ ꯐꯖꯅ ꯆꯤꯀꯟ ꯊꯣꯡꯕꯗ, ꯑꯗꯩ ꯍꯣꯔꯦꯟ ꯉꯥ ꯊꯣꯡꯕꯗ ꯍꯥꯞꯄ ꯆꯥꯊꯔꯛꯑꯒꯦ꯫ ꯑꯗꯨꯒꯀꯣ, ꯁꯤꯒꯤ ꯃꯣꯔꯣꯛꯁꯦ, ꯊꯥꯏ ꯃꯣꯔꯣꯛꯁꯦ, ꯁꯤꯁꯤꯅ ꯑꯩꯈꯣꯏꯒꯤ ꯃꯅꯤꯄꯨꯔꯒꯤ ꯃꯣꯔꯣꯛꯇꯨꯒ ꯃꯥꯟꯅꯩꯌꯦꯕ꯫ ꯁꯤꯁꯦ ꯍꯥꯞꯄꯗꯤ ꯏꯔꯣꯝꯕ ꯀꯩꯀꯥꯗꯣ ꯃꯣꯔꯣꯛ ꯈꯔ ꯁꯥꯏꯌꯦꯕꯀꯣ꯫ ꯑꯗ ꯁꯤꯁꯦ ꯆꯠꯂꯤꯀꯥꯟꯗ ꯄꯦꯀꯦꯠ ꯑꯅꯤ ꯂꯧꯁꯤꯜꯂꯛꯑꯦ꯫ ꯁꯤꯈꯛꯅꯦ ꯃꯌꯥꯝ ꯉꯔꯥꯡ ꯂꯧꯔꯛꯄꯕꯨ꯫ ꯑꯗꯣ ꯂꯣꯏꯔꯦ꯫ ꯁꯤꯈꯛ꯫